ꯃꯌꯥꯝ ꯈꯨꯔꯨꯝꯖꯔꯤ꯫ ꯑꯗꯣꯝꯅ ꯌꯦꯡꯕꯤꯕ ꯑꯁꯤ ꯏꯝꯄꯦꯛ ꯅ꯭ꯌꯨꯁꯅꯤ꯫ ꯏꯝꯄꯦꯛ ꯔꯤꯄꯣꯔꯇꯔꯗ ꯃꯌꯥꯝꯕꯨ ꯇꯔꯥꯝꯅ ꯑꯣꯛꯆꯔꯤ꯫ ꯑꯩꯈꯣꯏ ꯂꯥꯛꯀꯗꯧꯔꯤꯕ 18ꯁꯨꯕ ꯂꯣꯛ ꯁꯚꯥ ꯏꯂꯦꯛꯁꯟ ꯑꯁꯤꯒ ꯃꯔꯤ ꯂꯩꯅꯅ ꯏꯝꯐꯥꯜ ꯏꯁ ꯗꯤꯁꯇ꯭ꯔꯤꯛꯀꯤ ꯃꯅꯨꯡꯗ ꯂꯩꯕ ꯑꯩꯈꯣꯏ ꯃꯁꯥꯒꯤ ꯆꯍꯤ 85ꯒꯤ ꯃꯊꯛꯇ ꯂꯩꯕ ꯚꯣꯇꯔꯁꯤꯡ ꯑꯃꯗꯤ ꯑꯩꯈꯣꯏ ꯆꯥꯗ 40%ꯒꯤ ꯃꯊꯛꯇ ꯗꯤꯁꯑꯦꯕꯜ ꯄꯥꯔꯁꯟ ꯑꯣꯏꯔꯕꯁꯤꯡ ꯑꯩꯈꯣꯏ ꯃꯁꯥ ꯃꯁꯥꯒꯤ ꯃꯌꯨꯝꯗ ꯆꯠꯇꯨꯅ ꯚꯣꯠ ꯊꯥꯗꯍꯟꯕꯒꯤ ꯊꯕꯛ ꯉꯁꯤꯗꯒꯤ ꯂꯧꯈꯠꯄ ꯍꯧꯈ꯭ꯔꯦ꯫ ꯑꯩꯈꯣꯏ ꯍꯤꯔꯝ ꯑꯁꯤꯒ ꯃꯔꯤ ꯂꯩꯅꯅ ꯉꯁꯤ ꯏꯝꯐꯥꯜ ꯏꯁꯀꯤ DC ꯀꯝꯄ꯭ꯂꯦꯛꯁꯇ ꯄꯥꯡꯊꯣꯛꯄ ꯊꯧꯔꯝ ꯑꯃꯗ ꯍꯥꯏꯔꯤꯕ ꯑꯩꯈꯣꯏ ꯚꯣꯇꯔꯁꯤꯡ ꯑꯗꯨꯕꯨ ꯃꯌꯨꯝ ꯃꯌꯨꯝꯗ ꯆꯪꯗꯨꯅ ꯑꯩꯈꯣꯏ ꯚꯣꯠ ꯊꯥꯗꯍꯟꯒꯗꯕ ꯄꯣꯂꯤꯡ ꯄꯥꯔꯁꯣꯅꯦꯜꯁꯤꯡ ꯑꯗꯨ ꯑꯩꯈꯣꯏ ꯗꯤꯁꯇ꯭ꯔꯤꯛ ꯏꯂꯦꯛꯁꯟ ꯑꯣꯐꯤꯁꯥꯔꯁꯨ ꯑꯣꯏꯔꯤꯕ ꯏꯝꯐꯥꯜ ꯏꯁꯀꯤ DC Khumanthem ꯗꯥꯏꯅꯥꯅ ꯂꯝꯊꯥꯈ꯭ꯔꯦ꯫ ꯂꯣꯏꯅꯅ ꯍꯥꯏꯔꯤꯕ ꯄꯣꯂꯤꯡ ꯄꯥꯔꯁꯣꯅꯦꯜꯁꯤꯡ ꯑꯗꯨꯅ ꯏꯝꯐꯥꯜ ꯏꯁꯀꯤ ꯇꯣꯉꯥꯟ ꯇꯣꯉꯥꯟꯕ ꯑꯦꯁꯦꯝꯕ꯭ꯂꯤ ꯀꯟꯁꯇꯤꯇꯨꯌꯦꯟꯁꯤꯁꯤꯡꯗ ꯂꯩꯕ ꯑꯩꯈꯣꯏꯒꯤ ꯃꯁꯥꯒꯤ ꯆꯍꯤ 85ꯒꯤ ꯃꯊꯛꯇ ꯂꯩꯕ ꯑꯃꯗꯤ ꯆꯥꯗ 40ꯒꯤ ꯄꯥꯔꯁꯟꯒꯤ ꯃꯊꯛꯇ ꯗꯤꯁꯑꯦꯕꯜ ꯄꯥꯔꯁꯟ ꯑꯣꯏꯔꯕꯁꯤꯡꯕꯨ ꯃꯁꯥ ꯃꯁꯥꯒꯤ ꯃꯌꯨꯝꯗ ꯍꯛꯊꯦꯡꯅꯅ ꯆꯠꯇꯨꯅ ꯃꯁꯥ ꯃꯁꯥꯒꯤ ꯚꯣꯇꯤꯡ ꯔꯥꯏꯠ ꯃꯥꯡꯍꯟꯗꯅꯕꯒꯤꯗꯃꯛꯇ ꯊꯕꯛ ꯂꯧꯈꯠꯄ ꯍꯧꯈ꯭ꯔꯦ꯫ ꯄꯟꯕ ꯌꯥꯕꯗꯤ ꯍꯥꯏꯔꯤꯕ ꯑꯁꯤꯒꯨꯝꯕ ꯈꯣꯡꯊꯥꯡ ꯑꯁꯤ ꯏꯝꯐꯥꯜ ꯏꯁ ꯗꯤꯁꯇ꯭ꯔꯤꯛꯀꯤ ꯑꯣꯏꯅ ꯃꯃꯥꯡꯗ ꯄꯥꯡꯊꯣꯛꯈꯤꯕ ꯏꯂꯦꯛꯁꯟꯗꯒꯤ ꯍꯧꯔꯀꯥꯟꯗ ꯂꯧꯈꯠꯈꯤꯕꯅꯤ꯫ ꯂꯣꯏꯅꯅ ꯉꯁꯤꯗꯒꯤ ꯍꯧꯗꯨꯅ ꯔꯥꯎꯟ ꯑꯅꯤ ꯊꯣꯛꯅ ꯄꯥꯡꯊꯣꯛꯀꯗꯧꯔꯤꯕ ꯑꯁꯤꯗ ꯑꯍꯥꯟꯕ ꯔꯥꯎꯟꯗ ꯅꯨꯃꯤꯠ 4ꯅꯤ ꯊꯣꯛꯅ ꯑꯩꯈꯣꯏꯒꯤ ꯆꯠꯇꯨꯅ ꯍꯥꯏꯔꯤꯕ ꯇꯣꯉꯥꯟ ꯇꯣꯉꯥꯟꯕ ꯚꯣꯇꯔꯁꯤꯡ ꯑꯁꯤꯒꯤ ꯃꯌꯨꯝꯗ ꯍꯥꯏꯔꯤꯕ ꯄꯣꯂꯤꯡ ꯄꯥꯔꯁꯣꯅꯦꯜꯁꯤꯡ ꯑꯁꯤꯅ ꯆꯪꯗꯨꯅ ꯍꯥꯏꯔꯤꯕ ꯚꯣꯇꯤꯡ ꯔꯥꯏꯠꯁꯤꯡ ꯑꯗꯨ ꯃꯥꯡꯍꯟꯗꯅꯕꯒꯤꯗꯃꯛꯇ ꯊꯕꯛꯁꯤꯡ ꯑꯁꯤ ꯂꯧꯈꯠꯂꯛꯄꯅꯤ꯫ ꯂꯣꯏꯅꯅ ꯑꯁꯤꯒꯨꯝꯕ ꯈꯣꯡꯊꯥꯡ ꯑꯁꯤꯗ ꯚꯣꯇꯔꯁꯤꯡꯅꯁꯨ ꯏꯁꯥ ꯏꯁꯥꯒꯤ ꯌꯨꯝꯗ ꯂꯦꯡꯗꯅ ꯂꯩꯕꯤꯗꯨꯅ ꯏꯁꯥꯒꯤ ꯚꯣꯇꯤꯡ ꯔꯥꯏꯠ ꯃꯥꯡꯍꯟꯗꯅꯕꯒꯤꯗꯃꯛꯇ ꯄꯥꯏꯈꯠꯂꯛꯏꯕ ꯊꯕꯛꯁꯤꯡ ꯑꯁꯤꯗ ꯑꯩꯈꯣꯏ ꯃꯇꯦꯡ ꯄꯥꯡꯕꯤꯌꯨ ꯍꯥꯏꯗꯨꯅ ꯗꯤꯁꯇ꯭ꯔꯤꯛ ꯏꯂꯦꯛꯁꯟ ꯑꯣꯐꯤꯁꯥꯔꯁꯤꯡꯅꯁꯨ ꯃꯈꯥ ꯇꯥꯅ ꯑꯄꯤꯜ ꯇꯧꯔꯛꯂꯤ꯫ ꯏꯂꯦꯛꯁꯟ ꯗ꯭ꯌꯨꯇꯤ ꯇꯥꯕꯤꯔꯤꯕ ꯄꯣꯂꯤꯡ ꯑꯣꯐꯤꯁꯤꯌꯦꯜꯁꯤꯡꯅ ꯌꯨꯝ ꯌꯨꯝꯗ ꯆꯠꯄꯤꯗꯨꯅ ꯚꯣꯠ ꯑꯁꯤ, ꯑꯩꯈꯣꯏꯒꯤ ꯐꯦꯁꯤꯂꯤꯇꯤ ꯑꯁꯤ ꯇꯧꯔꯒ ꯚꯣꯇꯤꯡ ꯇꯧꯍꯟꯕꯒꯤ ꯄ꯭ꯔꯣꯁꯦꯁ ꯑꯗꯨ ꯉꯁꯤꯗꯒꯤ ꯑꯣꯏꯅ ꯍꯧꯖꯔꯒ ꯅꯨꯃꯤꯠ 4ꯅꯤ ꯆꯠꯊꯒꯅꯤ꯫ ꯍꯥꯏꯔꯤꯕ ꯅꯨꯃꯤꯠ ꯑꯗꯨꯗꯤ ꯉꯁꯤ ꯇꯥꯡ 7ꯅꯦ, 8ꯅꯦ, 9ꯁꯤꯅ ꯆꯩꯔꯥꯎꯕ ꯂꯩꯕꯅꯤꯅ 9 ꯅꯠꯇꯕꯤꯗ 7, 8 ꯑꯗꯨꯒ 12꯫ ꯍꯥꯏꯔꯤꯕ ꯅꯨꯃꯤꯠ ꯑꯁꯤꯗ ꯄꯨꯡ 9ꯗꯒꯤ 5 ꯐꯥꯎꯕꯗ ꯑꯩꯈꯣꯏꯒꯤ ꯍꯥꯏꯔꯤꯕ ꯐꯦꯁꯤꯂꯤꯇꯤ ꯑꯁꯤ ꯑꯣꯞ ꯇꯧꯈꯤꯕ ꯚꯣꯇꯔꯁꯤꯡꯅ ꯌꯨꯝ ꯌꯨꯝꯗ ꯂꯩꯕꯤꯔꯝꯗꯨꯅ ꯚꯣꯇꯤꯡ ꯑꯁꯤ ꯇꯧꯕꯤꯒꯅꯤ꯫